ꯅꯨꯃꯤꯗꯥꯡꯒꯤ ꯃꯇꯝꯅꯤ꯫ ꯃꯌꯥꯝꯗꯨ ꯗꯥꯏꯅꯤꯡ ꯇꯦꯕꯜ ꯑꯄꯥꯛꯄꯗꯨꯗ ꯄꯨꯟꯅ ꯐꯝꯗꯨꯅ ꯆꯥꯛꯇꯣ ꯆꯥꯃꯤꯟꯅꯔꯤ꯫ ꯉꯥꯟꯊꯣꯏꯗꯤ ꯁꯥꯎꯔꯤꯕꯅꯤ ꯍꯥꯏꯗꯨꯅ ꯃꯕꯨꯡꯗ ꯑꯃꯨꯛꯇ ꯐꯥꯎ ꯌꯦꯡꯉꯨꯗꯦ꯫ ꯋꯥ ꯉꯥꯡꯕꯁꯨ ꯇꯧꯗꯦ꯫ ꯃꯇꯧ ꯑꯗꯨꯗ ꯁꯛꯍꯦꯟ ꯃꯆꯟꯅ ꯃꯉꯣꯟꯗ ꯁꯥꯎꯔꯦ ꯈꯪꯂꯗꯨꯅ ꯅꯣꯛꯃꯤ ꯅꯣꯛꯃꯤ ꯇꯨꯃꯤꯟ ꯌꯦꯡꯂꯤ꯫ ꯔꯣꯍꯤꯠꯁꯨ ꯉꯁꯤꯗꯤ ꯃꯍꯧꯁꯥꯒ ꯃꯥꯟꯅꯗ꯭ꯔꯦ꯫ ꯋꯥꯈꯜ ꯅꯨꯡꯉꯥꯏꯇ꯭ꯔꯤꯕ ꯍꯥꯏꯕꯗꯨꯔꯥ? ꯆꯥꯛꯇꯨ ꯈꯔ ꯆꯥꯔꯒ ꯑꯣꯛꯂꯦ ꯍꯥꯏꯗꯨꯅ ꯐꯨꯛ ꯍꯧꯒꯠꯂꯒ ꯕꯦꯁꯤꯟ ꯂꯩꯔꯤꯕ ꯑꯗꯣꯝꯗ ꯂꯥꯛꯂꯦ꯫ ꯃꯇꯧ ꯑꯗꯨ ꯎꯕꯗ ꯊꯥꯔꯤꯛ ꯔꯣꯍꯤꯠꯇ ꯑꯣꯟꯁꯤꯜꯂꯛꯇꯨꯅ, "ꯍꯩꯃꯥ, ꯔꯣꯍꯤꯠ, ꯀꯩꯗꯧꯔꯦ? ꯆꯥꯛ ꯆꯥꯗ꯭ꯔꯗꯤ? ꯅꯪꯕꯨ ꯅꯁꯥ ꯅꯨꯡꯉꯥꯏꯇꯕ꯭ꯔꯣ? ꯅꯕꯨꯛ ꯆꯥꯎꯈ꯭ꯔꯕ ꯏꯆꯥꯅ ꯆꯥꯛ ꯆꯥꯗꯅ ꯍꯧꯒꯠꯈꯤꯕꯁꯦ ꯏꯃꯥ ꯅꯨꯡꯉꯥꯏꯇꯦꯅꯦ꯫ ꯁꯦꯡꯅ ꯍꯥꯏꯌꯨ, ꯅꯪꯕꯨ ꯅꯁꯥ ꯉꯝꯗꯕ ꯌꯥꯎꯕ꯭ꯔꯣ?" ꯃꯌꯥꯝꯗꯨ ꯑꯃꯨꯛꯇꯪꯗ ꯔꯣꯍꯤꯠꯇ ꯄꯨꯟꯅ ꯌꯦꯡꯂꯛꯏ꯫ ꯋꯥꯗꯤ ꯉꯥꯡꯅꯗꯦ꯫ ꯔꯣꯍꯤꯠ ꯃꯗꯨꯒ ꯎꯕꯤꯕ ꯅꯠꯇꯦ, ꯃꯈꯨꯠꯇꯨ ꯍꯥꯝꯅ ꯍꯥꯝꯅ ꯑꯗꯨꯃꯛ ꯈꯨꯝꯂꯛꯏ꯫ "ꯏꯃꯥ ꯏꯕꯦꯝꯃ, ꯋꯥꯈꯜꯅꯕꯨ ꯅꯨꯡꯉꯥꯏꯇ꯭ꯔꯗꯤ ꯀꯅꯥꯒꯤ ꯉꯥ ꯊꯣꯡꯕꯒ ꯑꯝꯇ ꯀꯜꯂꯛꯇꯦ ꯑꯗꯨꯅꯤ꯫" ꯋꯥꯇꯥ ꯑꯗꯨꯗ ꯁꯛꯍꯦꯟꯗꯤ ꯆꯥꯔꯝꯕ ꯆꯥꯛꯀ ꯍꯥꯒꯦ ꯇꯧꯋꯦꯗꯨꯅꯤ꯫ ꯑꯗꯨꯕꯨ ꯃꯇꯤꯟꯗꯨ ꯑꯃꯨꯛꯇꯪ ꯀꯨꯠ ꯌꯣꯠꯊꯔꯒ ꯔꯣꯍꯤꯠꯇ ꯌꯦꯡꯂꯛꯏ꯫ "ꯍꯥꯏ, ꯁꯛꯇꯥ ꯊꯤ, ꯋꯥꯈꯜ ꯅꯨꯡꯉꯥꯏꯇꯕ ꯀꯥꯏꯅ꯫ ꯆꯥꯛ ꯇꯣꯛꯑꯗꯤꯅꯦ, ꯍꯧꯒꯠꯈ꯭ꯔꯣ꯫ ꯆꯥꯛꯁꯦ ꯒ꯭ꯌꯥꯟ ꯇꯥꯅ ꯑꯝꯇ ꯆꯥꯍꯧꯒꯦ꯫" ꯊꯥꯔꯤꯛ ꯃꯆꯥꯅꯨꯄꯥꯗ ꯌꯦꯡꯗꯨꯅ ꯋꯥꯗꯨ ꯃꯈꯥ ꯇꯥꯔꯛꯏ꯫ "ꯏꯕꯨꯡꯉꯣ ꯆꯧꯕ, ꯀꯔꯤꯅꯣꯅꯦ ꯃꯁꯤꯕꯣ? ꯅꯈꯥ ꯊꯥꯕꯗ ꯑꯗꯨꯝꯅ ꯉꯥꯡꯕ ꯍꯧꯅꯕ꯭ꯔꯣ? ꯌꯦꯡꯉꯣꯏ, ꯔꯣꯍꯤꯠ, ꯏꯆꯥꯕꯨ ꯀꯩꯗꯧꯕ ꯌꯥꯎꯔꯒꯦ? ꯀꯅꯥꯅ ꯀꯔꯤ ꯍꯥꯏꯔꯛꯏꯅꯣ? ꯏꯃꯥꯗ ꯁꯦꯡꯅ ꯍꯥꯏꯌꯨ꯫ ꯏꯆꯥꯕꯨ ꯑꯗꯨ ꯌꯧꯅ ꯋꯥꯈꯜ ꯅꯨꯡꯉꯥꯏꯍꯟꯗꯕ ꯌꯥꯕ꯭ꯔꯣ? ꯍꯥꯏꯌꯨ, ꯍꯥꯏꯌꯨ, ꯏꯃꯥ ꯂꯩꯔꯤ꯫" ꯔꯣꯍꯤꯠ ꯊꯥꯔꯤꯛꯅ ꯑꯗꯨꯝꯅꯒ ꯍꯥꯏꯔꯛꯄ ꯑꯗꯨꯗ ꯃꯕꯨꯛꯅꯤꯡꯗꯨ ꯀꯥ ꯍꯦꯟꯅ ꯅꯨꯡꯁꯤꯔꯛꯂꯦ꯫ ꯑꯗꯨꯕꯨ ꯄꯨꯝꯅꯃꯛ ꯑꯗꯨ ꯐꯥꯖꯤꯜꯂꯒ ꯅꯣꯛꯃꯤ ꯅꯣꯛꯃꯤ ꯋꯥꯗꯨ ꯈꯖꯤꯛ ꯊꯩꯗꯣꯔꯛꯏ꯫ "ꯏꯃꯥ, ꯑꯩ ꯀꯩꯁꯨ ꯇꯧꯗꯤꯌꯦ꯫ ꯑꯩꯉꯣꯟꯗ ꯋꯥꯈꯜ ꯅꯨꯡꯉꯥꯏꯇꯕ ꯑꯝꯇ ꯂꯩꯇꯦꯗ꯫ ꯇꯥꯃꯣꯆꯧꯅ ꯉꯥꯡꯕꯗꯨꯁꯨꯅꯦ, ꯑꯩ ꯀꯩꯝꯇ ꯈꯟꯗꯦꯕ꯫ ꯉꯁꯥꯏꯗꯣ ꯆꯥꯛ ꯂꯥꯝꯃꯟꯗꯅ ꯍꯣꯇꯦꯜꯗ ꯀꯩ ꯀꯩꯅꯣ ꯈꯔ ꯆꯥꯁꯤꯜꯂꯨꯔꯦꯕ꯫ ꯑꯗꯨꯗ ꯆꯥꯅꯤꯡꯗꯕꯗꯨꯗ ꯆꯨꯝꯅ ꯁꯨꯝ ꯈꯥꯏꯕꯅꯤꯗ꯫" ꯁꯛꯍꯦꯟꯅ ꯋꯥꯗꯣ ꯃꯔꯛ ꯐꯠ ꯊꯠꯇꯨꯅ, ꯇꯣ, ꯑꯩꯅ ꯍꯥꯏꯗ꯭ꯔꯥ? ꯃꯥꯒꯤ ꯁꯤꯒꯨꯝꯕ ꯑꯃ ꯂꯩꯔꯝꯒꯅꯤ ꯑꯁꯦ ꯑꯩꯗꯤ ꯉꯁꯥꯏꯅ ꯈꯪꯉꯕꯅꯤ꯫ ꯅꯪ ꯑꯃ ꯀꯥꯔꯟ ꯉꯥꯡꯅꯕ ꯍꯣꯠꯅꯔꯤꯉꯩꯗꯅꯦ, ꯁꯟꯁꯦ ꯅꯍꯥꯛ ꯀꯩꯅ ꯆꯥꯏ ꯍꯥꯏꯕꯗꯣ ꯈꯔ ꯈꯔ ꯅꯤꯡꯁꯤꯡꯕꯗꯤ ꯐꯩꯀꯣ꯫ ꯇꯥꯃꯣꯆꯧ, ꯑꯩꯗꯤ ꯁꯟ ꯐꯥꯎꯗꯤ ꯁꯦꯟꯗ꯭ꯔꯕꯅꯤꯅ ꯀꯩꯅꯗꯤ ꯆꯥꯔꯣꯏꯗ꯫ ꯑꯗꯨꯗꯩꯗꯤ ꯆꯩ ꯁꯣꯏ ꯂꯥꯛꯑꯅꯤꯍꯦ꯫ ꯃꯅꯤꯆꯟꯗ꯭ꯔꯅ ꯋꯥꯗꯣ ꯃꯈꯥ ꯁꯝꯊꯔꯛꯏ꯫ ꯑꯁ, ꯌꯥꯔꯦꯗ꯫ ꯆꯥꯛ ꯉꯥꯛꯇꯪ ꯆꯥꯕꯁꯤꯗ ꯑꯣꯟꯊꯣꯛꯅ ꯋꯥ ꯉꯥꯡꯅꯈ꯭ꯔꯦꯗ ꯅꯣꯏꯁꯦ꯫ ꯔꯣꯍꯤꯠ, ꯆꯠꯂꯣ, ꯆꯠꯂꯣ, ꯅꯪꯒꯤ ꯀꯥꯗ ꯄꯣꯊꯥꯖꯔꯨꯔꯣ꯫ ꯍꯣꯏ, ꯕꯕꯥ꯫ ꯑꯁꯤ ꯍꯥꯏꯔꯝꯂꯒ ꯔꯣꯍꯤꯠ ꯋꯥ ꯃꯈꯥ ꯇꯥꯔꯝꯗ ꯑꯗꯨꯃꯛ ꯊꯣꯛꯈ꯭ꯔꯦ꯫ ꯉꯥꯏꯍꯥꯛꯀꯤ ꯇꯨꯡꯗ ꯃꯌꯥꯝꯁꯨ ꯆꯥꯛ ꯆꯥꯕ ꯂꯣꯏꯅꯔꯗꯨꯅ ꯃꯊꯪ ꯃꯊꯪ ꯊꯣꯛꯅꯈ꯭ꯔꯦ꯫ ꯂꯩꯍꯧꯔꯤꯕ ꯍꯥꯏꯕꯕꯨ ꯃꯕꯨꯡ ꯃꯆꯟ ꯑꯅꯤꯗꯨꯈꯛ ꯉꯥꯏꯍꯧꯔꯦ꯫ ꯁꯛꯍꯦꯟ ꯃꯆꯟꯗ ꯅꯣꯛꯃꯤ ꯅꯣꯛꯃꯤ ꯌꯦꯡꯗꯨꯅ ꯂꯛꯅꯔꯛꯏ꯫ ꯆꯔꯥꯡ, ꯅꯪꯕꯨ ꯆꯥꯛ ꯑꯣꯛꯇ꯭ꯔꯤꯕꯣ? ꯈꯔꯒ ꯍꯥꯄꯛꯈ꯭ꯔꯣ꯫ ꯑꯗꯨ ꯌꯥꯝ ꯀꯨꯏꯅ ꯆꯥꯔꯗꯤ ꯃꯈꯥ ꯊꯪꯕꯗꯨꯗꯤ꯫ ꯇꯥꯃꯣꯆꯧ, ꯆꯥꯔꯤ ꯊꯛꯏꯉꯩꯗ ꯌꯥꯝ ꯇꯥꯅꯤꯡꯗꯦꯀꯣ꯫ ꯀꯧꯕꯤꯔꯛꯀꯅꯨ ꯑꯝꯇ꯫ ꯆꯥꯅꯤꯡꯉꯒ ꯆꯥꯅꯤ, ꯆꯥꯅꯤꯡꯗ꯭ꯔꯒ ꯇꯣꯛꯀꯅꯤ꯫ ꯁꯤꯗ ꯃꯄꯥ ꯀꯅꯥꯅ ꯃꯣꯗꯣ ꯂꯩꯁꯤꯟꯗꯣꯏꯅꯣ? ꯑꯩꯉꯣꯟꯗꯒ ꯑꯝꯇ ꯀꯧꯕꯤꯔꯛꯀꯅꯨ꯫ ꯑꯥꯏ, ꯁꯥꯎꯔꯤꯕ ꯀꯥꯏꯗꯨꯅꯤꯅꯦ꯫ ꯅꯪꯒꯤꯗꯣ ꯄ꯭ꯔꯃꯥꯟꯅ ꯃꯔꯣꯜ ꯑꯃ ꯐꯖꯔꯤꯕ, ꯃꯣꯗꯣ ꯂꯩ ꯀꯥꯏꯅ꯫ ꯐꯖꯩꯅꯦ꯫ ꯀꯥꯟꯅꯗꯦ꯫ ꯉꯁꯤꯗꯒꯤ ꯑꯩꯒꯤ ꯏꯆꯟ ꯑꯃꯈꯛ ꯌꯥꯎꯖꯕꯁꯦ ꯆꯔꯥꯡꯒ ꯂꯣꯏꯅ ꯇꯣꯛꯊꯣꯛꯑꯒꯅꯦ, ꯃꯣꯗꯣ ꯂꯩ ꯑꯣꯏꯅ ꯀꯧꯔꯒꯦ꯫ ꯁꯤ ꯅꯪ ꯌꯥꯔꯕ ꯅꯠꯇ꯭ꯔꯣ? ꯍꯥ, ꯆꯔꯥꯡ? ꯉꯥꯟꯊꯣꯏ ꯃꯆꯤꯟꯒ ꯇꯨꯝꯊꯣꯛꯂꯒ ꯍꯣꯏ ꯍꯥꯏꯒꯨꯝ ꯃꯉꯛꯇꯨ ꯈꯖꯤꯛ ꯅꯣꯝꯃꯤ꯫ ꯌꯥꯔꯦꯁꯦ, ꯌꯥꯔꯦꯁꯦ꯫ ꯇꯥꯃꯣꯆꯧꯅꯅꯦ, ꯅꯨꯡꯁꯤꯗꯅ ꯐꯥꯒꯤ ꯇꯧꯕꯅꯦ꯫ ꯑꯗꯣ ꯅꯪ ꯉꯁꯥꯏꯗꯒꯤ ꯁꯥꯎꯔꯤꯗꯣ ꯀꯔꯤꯒꯤꯅꯣꯕ? ꯍꯥ? ꯀꯔꯤꯒꯤꯅꯣ ꯍꯥꯏꯕꯅꯦ? ꯁꯦ, ꯇꯥꯃꯣꯆꯧꯗ ꯁꯦꯡꯅ ꯍꯥꯏꯌꯨ꯫ ꯏꯆꯟꯗ ꯀꯅꯥꯅ ꯀꯔꯤ ꯍꯥꯏꯔꯛꯏꯅꯣꯕ? ꯇꯥꯃꯣꯆꯧ ꯇꯧꯒꯦꯅꯦ꯫ ꯉꯥꯟꯊꯣꯏꯁꯨ ꯁꯨꯠ ꯁꯨꯠ ꯇꯧꯗꯨꯅ ꯋꯥꯗꯣ ꯃꯈꯥ ꯇꯥꯔꯛꯏ꯫ ꯌꯥꯔꯦ, ꯀꯩꯝꯇ ꯂꯥꯟꯖꯗꯕꯒ ꯁꯥꯔꯗꯅ꯫ ꯃꯤꯅ ꯈꯣꯡꯎꯞ ꯑꯃꯇꯪ ꯂꯩꯕꯤꯌꯨ ꯍꯥꯏꯕꯗꯗꯤ ꯌꯥꯗ꯭ꯔꯒ ꯀꯧꯕꯤꯔꯛꯀꯅꯨ ꯑꯝꯇ꯫ ꯑꯦ, ꯑꯗꯨꯒꯤ ꯑꯣꯏꯔꯦ ꯅꯪꯅ ꯉꯁꯥꯏꯗꯒꯤ ꯁꯨꯛꯇꯣꯛ ꯁꯨꯛꯆꯤꯟ ꯇꯧꯔꯤ ꯃꯌꯥꯝꯗꯨꯗꯤ? ꯁꯦ, ꯑꯗꯨꯒꯤ ꯑꯣꯏꯔꯗꯤꯅꯦ, ꯇꯥꯃꯣꯆꯧ ꯋꯥ ꯍꯥꯏꯒꯦ, ꯃꯨꯟꯅ ꯇꯥꯎ꯫ ꯇꯥꯕ꯭ꯔꯥ, ꯊꯣꯏ? ꯑꯗꯨꯕꯨꯔꯣ, ꯇꯥꯃꯣꯆꯧꯒꯤ ꯊꯕꯛꯇꯤ ꯅꯪꯅ ꯍꯦꯟꯅ ꯈꯪꯉꯤꯕꯗꯨꯅꯤ꯫ ꯈꯪꯕ꯭ꯔꯥ ꯈꯪꯗꯕ꯭ꯔꯥ? ꯁꯦꯡꯅ ꯍꯥꯏꯌꯨꯅꯦ꯫ ꯈꯪꯉꯤ꯫ ꯒꯨꯗ꯫ ꯑꯗꯨꯅꯤꯗꯅ꯫ ꯍꯟꯗꯛꯁꯦ ꯇꯥꯃꯣꯆꯧꯁꯦ ꯊꯕꯛ ꯈꯔ ꯆꯤꯜꯂꯤ꯫ ꯑꯗꯨꯒꯤ ꯃꯊꯥ ꯁꯥꯔꯤꯉꯩꯗꯅꯦ, ꯏꯆꯟꯒꯤ ꯈꯣꯡꯎꯞꯇꯣ ꯂꯩꯕ ꯀꯥꯎꯊꯣꯛꯎꯔꯦꯗꯅ꯫ ꯁꯤꯃꯗꯤ ꯁꯦꯡꯅ ꯇꯥꯃꯣꯆꯧ ꯂꯥꯜꯂꯦ꯫ ꯑꯩꯅ ꯊꯑꯣꯏꯅ ꯂꯩꯔꯣꯏꯅ ꯂꯩꯔꯛꯇꯕꯗꯤ ꯅꯠꯇꯦꯀꯣ꯫ ꯇꯥꯕ꯭ꯔꯥ ꯑꯩꯅ ꯍꯥꯏꯔꯤꯁꯦ? ꯎꯝ, ꯇꯥꯏ꯫ ꯉꯥꯏꯈꯣ, ꯔꯣꯍꯤꯠꯅꯁꯨ ꯅꯪꯒꯤ ꯈꯣꯡꯎꯞ ꯑꯃ ꯂꯩꯔꯛꯑꯦ ꯍꯥꯏꯕꯅꯦ꯫ ꯄꯤꯔꯛꯑꯕꯣ? ꯎꯝ, ꯄꯤꯔꯛꯑꯦ꯫ ꯑꯗꯨ ꯑꯣꯏꯔꯁꯨ ꯑꯩ ꯃꯤꯅ ꯂꯩꯔꯛꯄ ꯄꯣꯠ ꯄꯥꯝꯖꯗꯦ꯫ ꯇꯥꯃꯣꯆꯧꯅ ꯂꯩꯔꯛꯄꯗꯣ ꯄꯥꯝꯕꯒꯤ ꯋꯥꯅꯦ꯫ ꯑꯉꯥꯎꯕꯤꯁꯤꯗꯤ, ꯑꯗꯨꯝꯅ ꯍꯥꯏꯒꯅꯨ꯫ ꯔꯣꯍꯤꯠꯁꯨ ꯅꯪꯒꯤ ꯅꯕꯨꯡꯅꯤꯅꯦ꯫ ꯅꯨꯡꯁꯤꯗ꯭ꯔꯣꯁꯦ? ꯇꯥꯃꯣꯆꯧꯅ ꯀꯥꯎꯔꯁꯨ ꯃꯥꯅ ꯂꯩꯔꯛꯏꯗꯣ꯫ ꯐꯔꯦꯁꯦ, ꯈꯔ ꯂꯩꯔꯒ ꯊꯕꯛꯀ ꯁꯨꯇꯤꯒ ꯂꯣꯏ ꯂꯧꯊꯣꯛꯑꯒꯅꯦ, ꯐꯖ ꯐꯖꯕ ꯃꯐꯝ ꯈꯜꯂꯒ ꯇꯥꯃꯣꯆꯧꯒ ꯀꯣꯏꯊꯔꯨꯔꯁꯤ꯫ ꯑꯗꯨꯒ ꯅꯪꯒꯤ ꯑꯄꯥꯝꯕꯗꯣ ꯂꯣꯏꯅ ꯂꯩ ꯌꯥꯔꯦꯗꯅ ꯑꯗꯨꯏꯗꯤ꯫ ꯎꯝ, ꯌꯥꯏꯌꯦ꯫ ꯑꯗꯣ ꯇꯥꯃꯣꯆꯧ, ꯈꯔ ꯊꯨꯅꯗꯤ ꯆꯠꯁꯤꯀꯣ꯫ ꯑꯩꯗꯤ ꯀꯥꯎꯁꯤꯟꯅꯔꯒ ꯇꯣꯛꯄꯗꯤ ꯌꯥꯔꯣꯏ ꯍꯥꯏꯁꯤꯅꯤ꯫ ꯇꯣꯛꯑꯣꯏꯃꯤ ꯅꯪꯕꯣ꯫ ꯇꯥꯃꯣꯆꯧꯅ ꯍꯥꯏꯈ꯭ꯔꯗꯤ ꯁꯣꯏꯗꯅ ꯆꯠꯊꯔꯗꯕꯅꯤ꯫ ꯏꯁ, ꯌꯥꯝ ꯍꯔꯥꯎꯋꯦ꯫ ꯈꯪꯅꯤꯗꯅ, ꯆꯠꯂꯤꯉꯩꯗ ꯐꯖ ꯐꯖꯕ ꯃꯐꯝ ꯈꯜꯂꯒ ꯐꯣꯇꯣ ꯇꯞ ꯇꯥꯈꯩ ꯀꯥꯞꯊꯣꯔꯛꯀꯦ꯫ ꯃꯆꯟꯒꯤ ꯋꯥꯗꯨꯗ ꯁꯛꯍꯦꯟ ꯃꯃꯤꯠꯀ ꯂꯥꯎꯊꯣꯛꯂꯒ ꯄꯤꯁꯨꯝꯗꯨ ꯈꯖꯤꯛ ꯁꯨꯛꯅ ꯌꯦꯡꯂꯛꯏ꯫ ꯑꯗꯨꯕꯨ ꯃꯥ ꯀꯔꯤꯁꯨ ꯍꯥꯏꯔꯨꯗ꯭ꯔꯦ꯫ ꯌꯥꯔꯦ, ꯌꯥꯔꯦ, ꯀꯣꯟꯗꯣ ꯐꯖꯅ ꯐꯦꯡꯗꯣꯛ꯫ ꯏꯃꯥ ꯑꯃꯨꯛ ꯉꯥꯏꯔꯨꯔꯅꯨꯀꯣ꯫ ꯍꯣꯏ, ꯇꯥꯃꯣꯆꯧ꯫ ꯑꯁꯤ ꯍꯥꯏꯔꯒ ꯁꯛꯍꯦꯟ ꯃꯥꯒꯤ ꯔꯨꯝ ꯇꯝꯅ ꯄ꯭ꯔꯞ ꯄ꯭ꯔꯞ ꯂꯥꯛꯄꯗꯨ ꯎꯕꯗ ꯃꯄꯥ ꯏꯕꯨꯡꯉꯣꯅ ꯈꯥꯝꯂꯛꯂꯝꯃꯤ꯫ ꯍꯥꯏ, ꯅꯤꯄꯥ ꯃꯆꯥ, ꯉꯥꯏꯈꯣꯅꯦ, ꯏꯄꯥꯒ ꯋꯥꯔꯤ ꯑꯃꯇ ꯁꯥꯁꯤ꯫ ꯁꯛꯍꯦꯟ ꯍꯥꯏꯔꯛꯀꯗꯧꯔꯤꯕ ꯋꯥꯗꯨ ꯈꯪꯕꯅ ꯃꯁꯥꯗꯨ ꯏꯍꯩ ꯍꯩꯅꯤꯡꯗꯅ ꯃꯣꯂꯤ ꯃꯣꯂꯤ ꯂꯥꯛꯇꯨꯅ ꯃꯄꯥꯒꯤ ꯅꯥꯀꯟꯗ ꯇꯞꯅ ꯐꯝꯊꯔꯛꯏ꯫ ꯕꯕꯥ, ꯀꯩ ꯍꯥꯏꯒꯦ? ꯍꯦꯔꯥ, ꯑꯇꯩ ꯅꯠꯇꯦꯗ, ꯅꯪꯒꯤ ꯂꯨꯍꯣꯡꯕꯒꯤ ꯋꯥꯐꯝꯗꯨꯕꯨ ꯀꯃꯥꯏ ꯇꯧꯁꯦ ꯍꯥꯏꯕꯅꯣ? ꯕꯕꯥ, ꯑꯗꯨꯒꯤ ꯃꯇꯥꯡ ꯑꯣꯏꯔꯗꯤ ꯕꯕꯥ ꯑꯣꯏꯅ ꯊꯣꯛꯄ ꯁꯤꯅ ꯐꯔꯦ ꯈꯟꯕꯗꯣ ꯑꯗꯨꯝ ꯇꯧꯈ꯭ꯔꯣ꯫ ꯑꯩꯒꯤꯗꯤ ꯏꯃꯥꯗꯁꯨ ꯍꯥꯟꯅ ꯍꯥꯏꯈ꯭ꯔꯕꯅꯤ꯫ ꯍꯣꯏ, ꯍꯣꯏ, ꯅꯃꯥꯅꯕꯨꯗꯤ ꯇꯝꯃꯤ꯫ ꯑꯗꯨꯗ ꯏꯄꯥꯅ ꯏꯆꯥꯒꯤ ꯆꯤꯟꯗꯒꯤ ꯇꯥꯅꯤꯡꯗꯨꯅ ꯇꯧꯕꯅꯤꯗ꯫ ꯐꯔꯦ, ꯏꯆꯥꯅ ꯍꯔꯥꯎ ꯍꯔꯥꯎꯅ ꯌꯥꯊꯣꯔꯛꯄꯁꯦ ꯏꯄꯥ ꯌꯥꯝ ꯅꯨꯡꯉꯥꯏꯔꯦ꯫ ꯑꯗꯨꯗꯤ ꯑꯐꯕ ꯊꯕꯛꯇꯤꯅꯦ ꯊꯤꯟꯊꯕ ꯇꯧꯍꯩꯗꯦ꯫ ꯌꯥꯔꯤꯕ ꯃꯈꯩ ꯊꯕꯛꯁꯦ ꯊꯨꯅ ꯂꯣꯏꯁꯤꯟꯅꯕ ꯇꯧꯁꯤ꯫ ꯑꯗꯨꯅ ꯍꯌꯦꯡꯁꯦ ꯅꯨꯃꯤꯠꯁꯨ ꯊꯕꯥꯜꯁꯨ ꯌꯥꯝꯅ ꯐꯩ꯫ ꯑꯩ ꯑꯍꯜ ꯑꯃꯅꯤ ꯇꯧꯔꯒꯅꯦ ꯋꯥ ꯂꯦꯞꯊꯣꯛꯅꯅꯕ ꯇꯧꯔꯒꯦꯀꯣ꯫ ꯌꯥꯔꯦ, ꯌꯥꯔꯦ꯫ ꯆꯠꯂꯣ, ꯆꯠꯂꯣ꯫ ꯏꯆꯥ ꯋꯥꯔꯝꯃꯅꯤ꯫ ꯄꯣꯊꯥꯖꯔꯨꯔꯣ꯫ ꯁꯛꯍꯦꯟ ꯍꯣꯏ ꯃꯥꯏ ꯍꯥꯏꯔꯝꯗ ꯃꯄꯥꯗ ꯑꯃꯨꯛꯇꯪ ꯌꯦꯡꯂꯝꯂꯒ ꯃꯐꯝꯗꯨꯗꯒꯤ ꯊꯣꯛꯂꯛꯂꯦ꯫ ꯃꯥꯒꯤ ꯔꯨꯝ ꯍꯦꯛ ꯌꯧꯕꯒ ꯁꯣꯐꯥꯗꯨꯗ ꯐꯝꯊꯗꯨꯅ ꯖꯦꯝꯁꯇ ꯀꯣꯜ ꯇꯧꯔꯛꯏ꯫ ꯍꯜꯂꯣ, ꯗꯤꯄꯥ꯫ ꯇꯥꯏꯌꯦ꯫ ꯀꯩ ꯂꯩꯔꯒꯦ? ꯅꯣꯡꯃꯇ ꯀꯣꯜ ꯇꯧꯔꯛꯀꯅꯤ ꯈꯪꯗꯕ ꯅꯨꯄꯥ ꯑꯃꯅ ꯀꯣꯜ ꯇꯧꯔꯛꯏꯁꯤꯕꯣ? ꯑꯩꯕꯨ ꯃꯪꯅꯤ ꯍꯥꯏꯔꯁꯤꯔꯅꯦ? ꯌꯥꯔꯦ, ꯑꯃꯨꯛ ꯈꯥꯏ ꯂꯩꯔꯅꯨ꯫ ꯍꯌꯦꯡꯗꯣ ꯊꯕꯛ ꯑꯝꯇ ꯆꯠꯂꯨꯁꯤ ꯍꯥꯏꯒꯦ ꯇꯧꯕꯅꯤ꯫ ꯑꯦ, ꯀꯩ ꯊꯕꯛ? ꯀꯗꯥꯏꯗꯅꯣ? ꯑꯗꯨ ꯍꯪꯉꯛꯑꯅꯨ, ꯍꯌꯦꯡ ꯆꯠꯂꯒ ꯑꯗꯨꯝ ꯈꯪꯉꯅꯤ꯫ ꯍꯩ, ꯁꯥꯔ, ꯅꯪꯒꯤ ꯍꯧꯅꯕꯤꯗꯣ ꯑꯃꯨꯛ ꯍꯧꯔꯛꯑꯕ? ꯃꯐꯝ ꯈꯪꯗꯕ ꯊꯕꯛꯇꯤ ꯑꯩꯗꯤ ꯆꯠꯅꯤꯡꯗꯦꯅꯦ꯫ ꯑꯗꯣ ꯃꯐꯝꯗꯨꯇꯪꯗꯤ ꯈꯪꯍꯜꯂꯨꯗꯅ꯫ ꯌꯥꯔꯦ, ꯁꯪꯅꯤ ꯁꯪꯉꯣꯏꯗꯣ ꯑꯗꯨꯇꯪ ꯍꯥꯏꯔꯛꯑꯣ꯫ ꯅꯃꯥꯏ ꯑꯃ, ꯑꯗꯩ ꯆꯤꯟ ꯊꯤꯔꯛꯀꯅꯤꯍꯦ꯫ ꯅꯪ ꯃꯉꯥꯏꯔꯦꯅꯦ ꯍꯥ? ꯅꯪ ꯃꯉꯥꯏꯔꯦꯕ꯫ ꯍꯧꯁꯨ ꯍꯧꯕꯤꯕ, ꯑꯗꯨꯒꯨꯝꯕ ꯃꯐꯝꯁꯨ ꯇꯥꯛꯊꯣꯛꯅꯤꯡꯗꯦꯅꯦ꯫ ꯅꯠꯇꯦ, ꯅꯪꯒꯤ ꯀꯔꯤ ꯑꯣꯛꯇꯕ ꯊꯕꯛ ꯇꯧꯒꯦ ꯍꯥꯏꯅꯣꯕ? ꯑꯗꯨꯛ ꯌꯥꯝ ꯇꯥꯛꯊꯣꯛꯅꯤꯡꯗ꯭ꯔꯤꯗꯨꯕꯣ? ꯄꯥꯈꯠꯂꯤꯔꯣ? ꯄꯥꯈꯠꯇ꯭ꯔꯗꯤ ꯀꯩꯅꯣ? ꯑꯩꯁꯦ ꯏꯃꯥ ꯏꯄꯥꯅ ꯌꯥꯝ ꯋꯥꯅ ꯂꯥꯏꯀꯣꯇꯤ 33 ꯈꯨꯔꯨꯝꯃꯒ ꯄꯣꯛꯑꯦ ꯍꯥꯏꯅꯔꯤꯕꯅꯦ꯫ ꯏꯆꯝ ꯆꯝꯕ ꯃꯤ ꯅꯠꯇꯦꯅꯦ꯫ ꯂꯥꯏꯗꯒꯤ ꯏꯟꯆꯤ ꯑꯃꯇꯅꯦ ꯇꯥꯔꯤꯁꯦ꯫ ꯌꯥꯔꯦ, ꯑꯗꯨ ꯑꯣꯏꯔꯗꯤ ꯂꯩꯍꯧꯔꯣ꯫ ꯑꯁꯤꯒꯨꯝꯕ ꯁꯛꯍꯦꯟꯒꯤ ꯃꯇꯠ ꯃꯇꯠ ꯉꯥꯡꯕ ꯋꯥꯁꯤꯗꯅꯤ ꯃꯥꯅ ꯈ꯭ꯋꯥꯏꯗꯒꯤ ꯁꯥꯎꯅꯤꯡꯕꯁꯨ꯫ ꯑꯗꯨꯕꯨ ꯄꯨꯛꯆꯦꯜ ꯈꯪꯅꯕ ꯅꯨꯡꯁꯤꯕ ꯃꯔꯨꯞ ꯑꯣꯏꯕꯅ ꯃꯥ ꯇꯁꯦꯡꯅ ꯁꯥꯎꯔꯨꯕꯁꯨ ꯉꯝꯗꯦ꯫ ꯃꯥꯅꯗ ꯁꯛꯍꯦꯟꯒꯤ ꯑꯉꯥꯎꯕ ꯃꯤꯍꯨꯟꯗꯨ ꯐꯥꯊꯕꯤꯕ ꯉꯝꯕꯅꯤ꯫ ꯖꯦꯝꯁ ꯄꯨꯝꯅꯃꯛꯇꯨ ꯅꯥꯊꯩꯔꯒ ꯋꯥꯗꯨ ꯑꯗꯨꯃꯛ ꯃꯈꯥ ꯇꯥꯔꯛꯏ꯫ ꯉꯥꯏꯈꯣꯅꯦ, ꯑꯩꯅ ꯍꯪꯉꯤꯁꯤꯒ ꯅꯪꯅ ꯈꯨꯝꯃꯤꯗꯨꯒ ꯀꯩꯗ ꯆꯥꯟꯅꯔꯤꯒꯦꯕ? ꯍꯥ? ꯀꯩꯗ ꯆꯥꯟꯅꯔꯤꯒꯦꯕ? ꯐꯔꯦꯁꯦ, ꯁꯤꯒꯤ ꯋꯥꯔꯤꯁꯦ ꯂꯣꯏ ꯇꯣꯛꯊꯣꯛꯑꯁꯦ꯫ ꯑꯗꯣ ꯍꯌꯦꯡ ꯄꯨꯡ ꯀꯌꯥ ꯆꯠꯁꯦ ꯍꯥꯏꯅꯣ? ꯄꯨꯡ 11 ꯑꯗꯨꯋꯥꯏꯗ ꯆꯠꯂꯁꯤ꯫ ꯐꯔꯦꯅꯦ, ꯑꯩ ꯍꯌꯦꯡ ꯃꯇꯝꯗꯣ ꯆꯞ ꯆꯥꯅ ꯂꯥꯛꯑꯒꯦ꯫ ꯑꯗꯨꯗꯤ ꯑꯣꯖꯥ, ꯑꯩ ꯑꯃꯨꯛ ꯊꯝꯖꯕ ꯌꯥꯗ꯭ꯔꯣ? ꯌꯥꯔꯦ, ꯊꯝꯃꯣ꯫ ꯐꯣꯟ ꯑꯗꯨ ꯊꯝꯈ꯭ꯔꯕ ꯇꯨꯡꯗ ꯁꯛꯍꯦꯟ ꯇꯦꯔꯦꯁ ꯃꯊꯛꯇ ꯂꯥꯛꯇꯨꯅ ꯅꯥꯀꯟꯗ ꯊꯥꯔꯤꯕ ꯐꯟꯁꯥꯡꯗꯨꯗ ꯇꯞꯅ ꯆꯪꯁꯤꯟꯗꯨꯅ ꯐꯝꯃꯤ꯫ ꯃꯃꯤꯠꯇꯨꯅ ꯂꯩꯆꯤꯜ ꯅꯣꯡꯐꯥꯏ ꯊꯥꯡꯗ꯭ꯔꯕ ꯑꯇꯤꯌꯥꯗ ꯃꯁꯤꯡ ꯊꯤꯉꯝꯗ꯭ꯔꯕ ꯊꯋꯥꯟꯃꯤꯆꯥꯛꯅ ꯃꯁꯦꯛ ꯃꯉꯥꯜꯒ ꯂꯣꯏꯅꯅ ꯇꯒꯨꯞ ꯇꯒꯨꯞ ꯊꯣꯛꯂꯤꯕꯗꯨ ꯉꯥꯏꯍꯥꯛ ꯃꯃꯤꯠ ꯀꯨꯞꯇ ꯇꯨꯃꯤꯟ ꯌꯦꯡꯗꯨꯅ ꯃꯆꯤꯟꯗ ꯑꯁꯨꯝꯅ ꯁꯣꯜꯂꯤ꯫ ꯅꯪꯁꯨ ꯅꯪꯒꯤ ꯃꯇꯝ ꯌꯧꯔꯗꯨꯅ ꯉꯁꯤꯁꯨ ꯅꯁꯥꯒꯤ ꯅꯊꯧ ꯂꯦꯞꯇꯅ ꯄꯥꯡꯊꯣꯛꯂꯤ꯫ ꯇꯥꯏꯕꯪꯒꯤ ꯊꯃꯣꯏꯕꯨꯁꯨ ꯏꯪꯍꯟꯗꯨꯅ ꯃꯨꯠꯄ ꯅꯥꯏꯗꯅ ꯑꯗꯨꯃꯛ ꯂꯩꯍꯧꯒꯅꯤꯀꯣ꯫ ꯑꯁꯤ ꯍꯥꯏꯔꯒ ꯁꯛꯍꯦꯟ ꯃꯈꯨꯠ ꯑꯅꯤꯗꯨꯅ ꯃꯃꯥꯏꯗꯨ ꯑꯃꯨꯛꯇꯪ ꯅꯥꯟꯊꯔꯒ ꯁꯣꯔ ꯑꯃ ꯁꯥꯡꯅ ꯍꯣꯟꯗꯣꯛꯇꯨꯅ ꯋꯥꯈꯜꯗ ꯑꯁꯨꯝꯅ ꯈꯜꯂꯤ꯫ ꯊꯥꯖ, ꯅꯪꯅ ꯏꯅꯥꯛꯇ ꯐꯝꯗꯨꯅ ꯅꯨꯡꯁꯤ ꯋꯥꯔꯤ ꯁꯥꯈꯤꯗ꯭ꯔꯕꯁꯨ, ꯑꯩ ꯅꯪꯕꯨꯗꯤ ꯊꯃꯣꯏ ꯁꯦꯡꯅ ꯅꯨꯡꯁꯤꯌꯦ꯫ ꯃꯤꯠꯂꯨꯗꯒꯤ ꯄꯤꯔꯥꯡ ꯃꯔꯤꯛ ꯑꯃꯠꯇ ꯁꯤꯊꯍꯟꯗꯅ ꯅꯪꯕꯨ ꯑꯩꯒꯤ ꯏꯅꯥꯛꯇ ꯊꯝꯕ ꯄꯥꯝꯃꯤ꯫ ꯑꯩꯒꯤ ꯏꯃꯥꯡꯗ ꯑꯃꯨꯛꯇꯗꯤ ꯂꯦꯞꯈꯣ ꯀꯩꯗꯧꯕꯒꯦ? ꯊꯥꯖ, ꯅꯪꯒꯤ ꯑꯋꯥꯕ ꯋꯥꯔꯤꯅ ꯑꯩꯕꯨ ꯅꯅꯥꯛꯇ ꯇꯣꯏꯅ ꯆꯤꯡꯁꯤꯟꯕꯒꯨꯝ ꯇꯧꯏ꯫ ꯑꯗꯨꯕꯨ ꯄꯨꯝꯅꯃꯛꯁꯦ ꯅꯪꯅꯗꯤ ꯈꯪꯂꯝꯃꯣꯏꯀꯣ꯫ ꯑꯁꯨꯝꯅ ꯅꯨꯃꯤꯠꯇꯨꯁꯨ ꯍꯧꯈ꯭ꯔꯦ꯫ ꯃꯊꯪꯒꯤ ꯑꯌꯨꯛꯅꯤ꯫ ꯃꯅꯤꯆꯟꯗ꯭ꯔ ꯑꯍꯟ ꯑꯅꯤꯒ ꯂꯣꯏꯅꯅ ꯊꯥꯖꯒꯤ ꯌꯨꯝꯗ ꯂꯥꯛꯇꯨꯅ ꯂꯨꯍꯣꯡꯕꯒꯤ ꯋꯥ ꯄꯨꯝꯕ ꯂꯦꯞꯊꯣꯛꯅꯔꯕ ꯇꯨꯡꯗ, ꯑꯗꯨꯗꯤ ꯏꯆꯦ, ꯅꯨꯃꯤꯠꯁꯨ ꯂꯦꯞꯅꯔꯕꯅꯤꯅ ꯑꯩꯈꯣꯏ ꯑꯃꯨꯛ ꯍꯟꯅꯅꯕ ꯇꯧꯔꯒꯦ꯫ ꯁꯤꯗꯒꯤꯗꯤ ꯏꯃꯨꯡ ꯃꯅꯨꯡ ꯍꯥꯏꯕꯗꯣ ꯑꯣꯏꯔꯕꯅꯤꯅ ꯀꯨꯏꯅꯒꯨꯝꯁꯤꯀꯣ꯫ ꯄꯩꯁꯥ ꯅꯨꯡꯁꯥꯒꯤ ꯑꯋꯥꯠꯄ ꯂꯩꯔꯁꯨ ꯍꯦꯛꯇ ꯍꯥꯏꯕꯤꯔꯣ, ꯅꯅꯥꯎ ꯑꯗꯨꯝ ꯂꯥꯛꯆꯒꯦ꯫ ꯍꯣꯏ, ꯍꯣꯏ, ꯌꯧꯔꯣ, ꯌꯧꯔꯣ꯫ ꯑꯗꯨꯗꯤ ꯏꯆꯦꯁꯨ ꯑꯗꯨꯝ ꯂꯩꯍꯧꯔꯒꯦꯀꯣ꯫ ꯐꯅꯤ, ꯐꯅꯤ꯫ ꯁꯛꯍꯦꯟ ꯏꯆꯝ ꯆꯝꯕ ꯐꯣꯔꯃꯦꯜ ꯉꯥꯛꯇꯒꯤ ꯑꯣꯏꯕ ꯗ꯭ꯔꯦꯁ ꯁꯦꯠꯂꯤ꯫ ꯍꯤꯌꯔ ꯁ꯭ꯇꯥꯏꯜꯗꯨꯁꯨ ꯌꯥꯝꯅ ꯇꯦꯟꯅ ꯃꯁꯥ ꯅꯥꯟꯅ ꯀꯛꯏ꯫ ꯀꯅꯥꯁꯨ ꯎꯍꯜꯂꯔꯣꯏ ꯃꯇꯥꯒꯨꯝ ꯑꯃꯨꯛ ꯑꯃꯨꯛ ꯇꯥꯡꯅ ꯅꯣꯛꯄ ꯃꯥꯒꯤ ꯔꯥꯁꯤ ꯂꯩꯕ ꯃꯤꯅꯣꯛꯇꯨꯒ ꯂꯣꯏꯅꯅ ꯐꯣꯟꯗ ꯋꯥꯔꯤ ꯁꯥꯅ ꯁꯥꯅ ꯃꯈꯥꯗ ꯀꯨꯝꯊꯔꯛꯏ꯫ ꯅꯪ ꯍꯧꯖꯤꯛ ꯀꯥꯏꯗ ꯂꯩꯒꯦ? ꯅꯣꯏꯒꯤ ꯍꯥꯏꯖꯤꯟꯐꯝꯗ ꯌꯧꯔꯛꯑꯦ꯫ ꯆꯪꯉꯛꯈꯣ ꯍꯥꯏꯔꯣ? ꯌꯥꯔꯦ, ꯌꯥꯔꯦ, ꯑꯩ ꯑꯗꯨꯝ ꯊꯣꯛꯂꯛꯑꯒꯦ꯫ ꯇꯟꯖꯥ ꯑꯗꯨꯗ ꯉꯥꯟꯊꯣꯏꯅ, ꯇꯥꯃꯣꯆꯧ, ꯀꯥꯏ ꯆꯠꯇꯣꯏꯅꯣ? ꯌꯥꯝ ꯐꯖꯩꯌꯦ꯫ ꯏꯅꯝꯃ ꯎꯅꯔꯨꯗꯣꯏꯔꯣ? ꯌꯥꯔꯦ, ꯑꯉꯥꯡꯅꯅꯦ ꯍꯩꯄꯥ ꯁꯥꯔꯗꯅ꯫ ꯀꯗꯥꯏꯗꯒꯤ ꯅꯅꯝꯃꯅꯣ? ꯋꯥ ꯃꯈꯥ ꯇꯥꯔꯝꯗ ꯁꯛꯍꯦꯟ ꯃꯥꯒꯤ ꯒꯥꯔꯤꯗꯨ ꯊꯧꯗꯣꯛꯂꯒ ꯌꯨꯝꯗꯨꯗꯒꯤ ꯊꯨꯅ ꯌꯥꯡꯅ ꯊꯣꯔꯛꯂꯦ꯫ ꯃꯇꯧꯗꯨꯗ ꯉꯥꯟꯊꯣꯏꯁꯨ ꯇꯤꯉꯛ ꯇꯤꯉꯛ ꯌꯦꯡꯗꯨꯅ ꯂꯩꯍꯧꯏ꯫ ꯑꯁꯥ ꯑꯃꯗꯅꯤ ꯃꯥꯅ ꯂꯥꯛꯂꯤꯕ ꯑꯗꯨ꯫ ꯃꯐꯝꯗꯨ ꯌꯧꯔꯒ ꯀꯔꯤ ꯑꯃꯨꯛ ꯊꯣꯛꯀꯅꯤ ꯍꯥꯏꯕ ꯈꯪꯕ ꯉꯝꯕ ꯅꯠꯇꯦ꯫ ꯖꯦꯝꯁꯁꯨ ꯃꯥꯅ ꯊꯧꯔꯛꯂꯤꯕ ꯒꯥꯔꯤꯗꯨ ꯃꯐꯝ ꯑꯃꯗ ꯊꯅꯝꯗꯨꯅ ꯁꯛꯍꯦꯟꯒꯤ ꯒꯥꯔꯤꯗ ꯄꯨꯟꯅ ꯂꯥꯛꯃꯤꯟꯅꯩ꯫ ꯊꯧꯔꯛꯂꯤꯕ ꯂꯝꯕꯤꯗꯨ ꯎꯕꯗ ꯖꯦꯝꯁ ꯃꯁꯥꯗꯨ ꯆꯤꯡꯅꯔꯗꯨꯅ ꯁꯛꯍꯦꯟꯗ ꯑꯣꯟꯁꯤꯜꯂꯛꯏ꯫ ꯀꯥꯏꯗꯅꯣ ꯂꯥꯛꯏ ꯍꯥꯏꯁꯤꯕꯣ? ꯍꯣꯏ, ꯅꯪꯒꯤꯁꯦ ꯁꯨꯝ ꯆꯤꯡꯅꯔꯛꯑꯦꯀꯣ꯫ ꯅꯪꯅ ꯆꯤꯡꯅꯔꯤꯗꯣ ꯆꯨꯝꯃꯕꯅꯦ꯫ ꯅꯠꯇꯦ, ꯅꯪꯕꯨ ꯉꯥꯎꯔꯕꯣ? ꯌꯥꯁꯨ ꯌꯥꯕꯤꯔꯛꯇꯕ ꯅꯨꯄꯤꯗꯨꯒꯤ ꯃꯅꯥꯛꯇ ꯍꯟꯖꯟ ꯍꯟꯖꯟ ꯆꯠꯂꯤꯁꯤꯕꯣ? ꯇꯟꯗ꯭ꯔꯣ? ꯊꯣꯛꯂꯛꯀꯅꯤꯁꯨ ꯈꯪꯗꯦ꯫ ꯂꯨꯍꯣꯡꯉꯝꯗꯥꯏꯁꯤꯗ ꯅꯪ ꯇꯧꯔꯤꯁꯦ ꯐꯠꯇꯦꯀꯣ꯫ ꯑꯩꯁꯨ ꯈꯪꯉꯤ꯫ ꯑꯗꯨꯕꯨ ꯑꯔꯣꯏꯕ ꯑꯣꯏꯅ ꯃꯥꯒꯤ ꯃꯁꯛꯇꯣ ꯑꯃꯨꯛꯇꯪꯗꯤ ꯄꯦꯟꯅ ꯌꯦꯡꯅꯤꯡꯉꯤ꯫ ꯇꯁꯦꯡꯅ ꯑꯩ ꯃꯥꯒꯤ ꯋꯥꯈꯜꯗ ꯉꯥꯎꯔꯦ ꯚꯥꯏ꯫ ꯊꯣꯛꯂꯛꯑꯣꯏ ꯍꯥꯏꯕꯁꯨ ꯑꯩ ꯈꯪꯉꯤ꯫ ꯑꯩ ꯈꯛꯇꯅ ꯃꯥꯕꯨ ꯅꯨꯡꯁꯤꯖꯕꯅꯤ꯫ ꯃꯥꯅꯗꯤ ꯑꯩꯕꯨ ꯀꯔꯤꯁꯨ ꯈꯟꯗꯕꯅꯤꯗ꯫ ꯃꯇꯧꯗꯨꯗ ꯖꯦꯝꯁ ꯈꯖꯤꯛ ꯅꯨꯡꯉꯥꯏꯇꯅ ꯌꯦꯡꯂꯛꯏ꯫ ꯊꯣꯛꯂꯛꯑꯣꯏ ꯈꯪꯉꯗꯤ ꯂꯥꯛꯑꯝꯗꯕꯅ ꯐꯠꯇ꯭ꯔꯣ? ꯑꯗꯨ ꯑꯣꯏꯔꯁꯨ ꯃꯐꯝꯗꯣ ꯑꯃꯨꯛꯇꯪꯗꯤ ꯌꯧꯔꯨꯁꯤ꯫ ꯚꯥꯏ, ꯑꯩꯁꯨ ꯇꯁꯦꯡꯅ ꯅꯪꯒꯤ ꯅꯇꯧꯁꯦ ꯌꯥꯝ ꯅꯨꯡꯉꯥꯏꯇꯦ꯫ ꯑꯗꯨꯕꯨ ꯀꯥꯟꯅꯗꯕꯗ ꯅꯁꯥꯗꯣ ꯋꯥꯅꯕ ꯁꯤꯟꯒꯅꯨ꯫ ꯄꯨꯝꯅꯃꯛꯇꯣ ꯀꯥꯎꯊꯣꯛꯄ ꯇꯝꯃꯨ꯫ ꯚꯥꯏ, ꯊꯃꯣꯏꯗ ꯇꯥꯈ꯭ꯔꯕ ꯃꯃꯤ ꯑꯃꯕꯨ ꯀꯔꯝꯅ ꯏꯔꯥꯏ ꯂꯥꯏꯅ ꯍꯦꯛꯇ ꯀꯥꯎꯊꯣꯛꯄ ꯉꯝꯒꯅꯤ? ꯅꯨꯡꯁꯤꯕ ꯌꯥꯎꯗꯕ ꯃꯤꯁꯛ ꯑꯃꯒ ꯄꯨꯟꯁꯤ ꯆꯨꯞꯄ ꯂꯩꯃꯤꯟꯅꯒꯗꯕꯒꯤ ꯁꯔꯨꯛ, ꯑꯩꯅ ꯈ꯭ꯋꯥꯏꯗꯒꯤ ꯅꯨꯡꯁꯤꯖꯕ ꯃꯍꯥꯛ ꯑꯗꯨꯒ ꯃꯤꯀꯨꯞ ꯑꯃꯇꯪ ꯑꯣꯏꯔꯁꯨ ꯍꯔꯥꯎ ꯍꯔꯥꯎ ꯂꯩꯃꯤꯟꯅꯔꯝꯂꯒ ꯇꯥꯏꯕꯪꯄꯥꯟ ꯊꯥꯗꯣꯛꯈꯤꯕꯗꯣ ꯑꯩ ꯇꯁꯦꯡꯅ ꯄꯥꯝꯃꯤ ꯚꯥꯏ꯫ ꯚꯥꯏ, ꯑꯩꯁꯨ ꯅꯪꯒꯤ ꯄꯨꯛꯆꯦꯜꯗꯤ ꯐꯖꯅ ꯈꯪꯉꯤꯗ꯫ ꯑꯗꯨꯕꯨ ꯁꯤꯒꯤ ꯃꯇꯥꯡꯁꯤꯗꯗꯤ ꯑꯩ ꯇꯁꯦꯡꯅ ꯅꯪꯒꯤꯗꯃꯛ ꯄꯥꯡꯒꯜ ꯊꯣꯛꯄ ꯉꯝꯗ꯭ꯔꯦ꯫ ꯃꯔꯝꯗꯤ ꯅꯕꯥꯅꯤꯅ ꯇꯁꯦꯡꯅ ꯅꯨꯡꯁꯤꯕ ꯑꯣꯏꯔꯝꯃꯕꯗꯤ ꯑꯩ ꯅꯪꯒꯤ ꯑꯄꯥꯝꯕꯗꯣ ꯈꯔꯗ ꯑꯣꯏꯔꯁꯨ ꯃꯇꯦꯡ ꯇꯧꯕ ꯉꯝꯒꯗꯕꯅꯤ꯫ ꯑꯗꯨꯕꯨ ꯃꯗꯨꯗꯤ ꯊꯣꯛꯇ꯭ꯔꯦ꯫ ꯑꯗꯨꯅ ꯚꯥꯏ, ꯅꯪ ꯋꯥꯈꯜ ꯐꯥꯊꯧꯀꯣ꯫ ꯁꯨꯝ ꯂꯥꯛꯄꯅ ꯃꯐꯝꯗꯨ ꯌꯧꯔꯕꯗ ꯁꯛꯍꯦꯟ ꯁꯣꯔ ꯑꯃ ꯁꯥꯡꯅ ꯍꯣꯟꯗꯣꯛꯇꯨꯅ ꯒꯥꯔꯤꯗꯨ ꯂꯝꯕꯤꯒꯤ ꯃꯇꯥꯏ ꯑꯃꯗ ꯈꯖꯤꯛ ꯊꯩꯖꯤꯟꯗꯨꯅ ꯈꯥꯝꯃꯤ꯫ ꯑꯗꯨꯒ ꯑꯅꯤꯗꯨ ꯇꯞꯅ ꯀꯨꯝꯊꯔꯛꯇꯨꯅ ꯃꯐꯝ ꯑꯗꯨꯕꯨ ꯉꯥꯏꯍꯥꯛ ꯌꯦꯡꯗꯨꯅ ꯂꯩ꯫ ꯇꯥꯟꯖꯥ ꯑꯗꯨꯗ ꯗꯥꯎ ꯌꯥꯕ ꯍꯥꯏꯒꯗꯧꯔꯤꯕ꯭ꯔꯥ, ꯇꯔꯨꯕꯤ ꯃꯈꯨꯠꯇ ꯏꯁꯤꯡ ꯁꯅꯥꯕꯨꯜ ꯑꯃ ꯄꯥꯏꯗꯨꯅ ꯄꯨꯈ꯭ꯔꯤ ꯂꯩꯔꯤꯕ ꯑꯗꯣꯝꯗ ꯂꯥꯛꯂꯦ꯫ ꯃꯗꯨ ꯎꯕꯗ ꯁꯛꯍꯦꯟ ꯅꯣꯛꯐꯦꯠ ꯇꯧꯅ ꯇꯔꯨꯕꯤꯒꯤ ꯃꯅꯥꯛ ꯇꯝꯅ ꯄ꯭ꯔꯞ ꯄ꯭ꯔꯞ ꯂꯥꯛꯂꯦ꯫ ꯇꯔꯨꯕꯤ꯫ ꯇꯔꯨꯕꯤ ꯈꯣꯟꯖꯦꯜ ꯑꯗꯨꯗ ꯏꯈꯪ ꯈꯪꯅ ꯃꯃꯥꯏꯗꯨ ꯐꯠ ꯂꯩꯊꯣꯔꯛꯏ꯫ ꯑꯗꯨꯕꯨ ꯂꯩꯔꯝꯂꯤꯕ ꯃꯤꯗꯨ ꯎꯕꯗ ꯃꯁꯥꯗꯨ ꯍꯥꯏꯐꯝ ꯈꯪꯗꯅ ꯅꯨꯡꯉꯥꯏꯇꯕ ꯑꯃ ꯐꯥꯎꯔꯛꯏ꯫ ꯄꯨꯝꯅꯃꯛꯇꯨ ꯂꯣꯠꯁꯤꯜꯂꯒ ꯃꯥꯏꯊꯣꯡꯗ ꯃꯣꯃꯣꯟ ꯃꯤꯅꯣꯛ ꯇꯝꯗꯨꯅ, "ꯍꯩꯃꯥ, ꯁꯥꯔ, ꯌꯥꯝ ꯊꯥꯖꯗꯤꯌꯦ꯫" ꯁꯛꯍꯦꯟ ꯅꯣꯛꯃꯤ ꯅꯣꯛꯃꯤ ꯇꯧꯗꯨꯅ, "ꯊꯥꯖꯗꯕ ꯉꯥꯛꯇꯅꯦ ꯑꯩꯅ ꯇꯧꯔꯛꯀꯗꯣꯏꯁꯦ꯫ ꯑꯗꯣ, ꯅꯪꯕꯨ ꯅꯨꯡꯉꯥꯏꯔꯤꯕꯣ?" "ꯅꯨꯡꯉꯥꯏꯔꯤꯌꯦ꯫" ꯋꯥꯁꯦ ꯍꯥꯏꯔꯒ ꯉꯥꯏꯍꯥꯛꯇꯤ ꯑꯅꯤꯗꯨ ꯇꯨꯃꯤꯟ ꯇꯨꯃꯤꯟ ꯂꯩ꯫ ꯇꯁꯦꯡꯅ ꯇꯔꯨꯕꯤ ꯊꯥꯖ ꯍꯪꯂꯛꯀꯅꯤ ꯈꯟꯕꯗ ꯇꯧꯐꯝ ꯈꯪꯗ ꯂꯩꯔꯤꯉꯩ ꯖꯦꯝꯁꯇꯨ ꯅꯣꯛꯃꯤ ꯅꯣꯛꯃꯤ ꯃꯃꯥꯡꯗ ꯐꯠ ꯂꯦꯞꯁꯤꯜꯂꯛꯇꯨꯅ ꯃꯥꯒꯤ ꯀꯥꯔꯟꯗꯣ ꯍꯧꯔꯛꯏ꯫ ꯇꯔꯨꯕꯤ ꯍꯥꯏꯕꯅꯤꯀꯣ ꯅꯪꯒꯤ ꯃꯤꯡꯁꯦ? ꯐꯖꯩ꯫ ꯁꯛꯀ ꯃꯤꯡꯒ ꯌꯥꯝ ꯆꯥꯟꯅꯩ꯫ ꯑꯗꯣ ꯇꯔꯨꯕꯤ, ꯃꯇꯝ ꯃꯥꯡꯍꯟꯗꯅ ꯋꯥꯔꯤꯁꯦ ꯄꯣꯏꯟꯠ ꯑꯗꯨꯝ ꯂꯥꯛꯆꯔꯒꯦ꯫ ꯌꯥꯏꯌꯦ, ꯀꯩ ꯋꯥꯅꯣ? ꯍꯦꯛꯇ ꯍꯥꯏꯕꯤꯌꯣ꯫ ꯖꯦꯝꯁ ꯇꯔꯨꯕꯤꯗ ꯅꯣꯛꯐꯦꯠ ꯇꯧꯁꯤꯟꯗꯨꯅ ꯃꯕꯨꯛꯅꯤꯡꯗ ꯑꯁꯨꯝꯅ ꯈꯜꯂꯤ꯫ ꯃꯣꯏ ꯁ꯭ꯋꯥꯏ ꯅꯨꯄꯤꯁꯤꯡꯁꯦ ꯅꯨꯄꯥ ꯁꯨꯝꯕꯗꯤ ꯐꯖꯅ ꯍꯩꯕꯖꯥꯠꯅꯤꯀꯣ꯫ ꯀꯔꯤ ꯂꯩꯋꯥꯕꯨ ꯄꯥꯏꯕꯅꯣ ꯈꯪꯗꯦꯅꯦ꯫ ꯃꯥꯒꯤ ꯋꯥꯍꯩ ꯑꯃꯗ ꯑꯩꯐꯥꯎ ꯇꯔꯪ ꯆꯠꯍꯜꯂꯦ ꯋꯥꯅꯤ꯫ ꯁꯤꯗꯅꯤꯅꯦ ꯑꯃꯁꯤꯅ ꯉꯥꯎꯔ ꯇꯥꯔꯤꯁꯦ꯫ ꯖꯦꯝꯁ ꯍꯥꯏꯔꯝꯕ ꯋꯥꯒ ꯆꯞ ꯂꯦꯞꯊꯣꯛꯇꯨꯅ ꯃꯃꯥꯏꯗꯨ ꯅꯥꯀꯟ ꯑꯃꯔꯣꯝꯗ ꯂꯩꯊꯣꯔꯛꯂꯒ ꯃꯉꯛꯇꯨ ꯐꯠ ꯐꯠ ꯍꯥꯏꯔꯒ ꯂꯩꯕꯗꯨ ꯎꯕꯗ ꯁꯛꯍꯦꯟꯗꯤ ꯄꯤꯁꯨꯝꯗꯨ ꯑꯔꯩꯈꯩ ꯁꯨꯛꯂꯒ ꯖꯦꯝꯁꯇ ꯌꯦꯡꯂꯛꯏ꯫ ꯃꯇꯧꯗꯨꯗ ꯇꯔꯨꯕꯤꯁꯨ ꯋꯥꯈꯜꯗ ꯁꯨꯝꯅ ꯈꯜꯂꯤ, "ꯀꯩꯅꯣꯅꯦ ꯁꯤ ꯅꯨꯄꯥꯁꯤꯕꯣ? ꯃꯁꯛ ꯏꯐ ꯍꯦꯛ ꯐꯖꯈꯩ, ꯅꯠꯀ ꯀꯣꯝꯖꯥꯠꯂꯣ?" ꯁꯛꯍꯦꯟ ꯖꯦꯝꯁꯀꯤ ꯃꯄꯥꯝꯕꯣꯝꯗ ꯁꯦꯠ ꯊꯥꯗꯨꯅ ꯑꯆꯤꯛꯄꯗꯣ ꯊꯨꯒꯥꯏꯔꯛꯏ꯫ MM story collection channel ꯑꯁꯤꯕꯨ ꯂꯥꯏꯛ, ꯁꯤꯌꯔ, ꯁꯕꯁꯀ꯭ꯔꯥꯏꯕ, ꯀꯃꯦꯟꯠ ꯁꯨꯡꯁꯣꯏ ꯁꯣꯏꯗꯅ ꯇꯧꯕꯤꯔꯝꯃꯨ꯫ ꯁꯣꯏꯈꯤ ꯂꯥꯟꯈꯤꯕ ꯌꯥꯎꯔꯕꯁꯨ ꯚꯤꯌꯨꯋꯔꯁ ꯈꯨꯗꯤꯡꯃꯛꯅ ꯉꯥꯛꯄꯤꯌꯨ꯫